ꯑꯔꯥꯝꯕꯥꯏ ꯆꯦꯡꯒꯣꯜꯒꯤ ꯂꯨꯆꯤꯡꯄꯨꯔꯦꯜ ꯀꯣꯔꯣꯡꯉꯥꯟꯕ ꯈꯨꯃꯟꯅ ꯁꯤꯌꯥꯔ ꯇꯧꯔꯛꯄ ꯄꯣꯁꯇꯒꯤ ꯂꯧꯈꯠꯆꯔꯛꯀꯦ꯫ ꯑꯩꯈꯣꯏꯒꯤ ꯏꯆꯤꯟ ꯏꯅꯥꯎ ꯑꯁꯣꯛ ꯑꯄꯟ ꯑꯁꯤ ꯑꯅꯥ ꯌꯥꯎꯔꯦ, ꯃꯌꯥꯝ ꯊꯥꯕꯜ ꯑꯃꯗꯤ ꯀꯨꯝꯍꯩ ꯍꯔꯥꯎ ꯂꯦꯞꯄꯤꯌꯣ ꯄ꯭ꯂꯤꯖ꯫ ꯀ꯭ꯋꯥꯀꯩꯊꯦꯜ 360ꯒꯤ ꯑꯞꯗꯦꯠꯇꯒꯤ ꯂꯧꯈꯠꯆꯔꯛꯀꯦ꯫ ꯕꯔꯃꯥꯗ ꯑꯊꯧꯕ ꯑꯅꯤ ꯈꯨꯠ ꯊꯣꯡꯅꯕꯗ ꯊꯋꯥꯏꯅ ꯄꯣꯟꯊꯥ ꯄꯤꯈ꯭ꯔꯦ꯫ ꯈꯨꯃꯟ ꯂꯝꯄꯥꯛꯇ ꯂꯩꯔꯤꯕ ꯏꯟꯇꯔꯁ꯭ꯇꯦꯠ ꯕꯁ ꯇꯔꯃꯤꯅꯦꯁꯟ ꯀꯥꯡꯈꯣꯡ ꯆꯥꯏꯔꯦ, ꯃꯄꯨ ꯄꯥꯟꯗꯕꯒ ꯆꯞ ꯃꯥꯟꯅꯔꯦ꯫ ꯂꯩꯕꯥꯛ ꯑꯃ ꯆꯥꯎꯈꯠꯄꯗ ꯇ꯭ꯔꯥꯟꯁꯄꯣꯔꯠ ꯑꯦꯟ ꯀꯝꯃ꯭ꯌꯨꯅꯤꯀꯦꯁꯟꯒꯤ ꯃꯈꯥ ꯌꯥꯝꯅ ꯄꯣꯜꯂꯤ꯫ ꯑꯗꯨꯕꯨ ꯃꯅꯤꯄꯨꯔꯒꯤ ꯑꯣꯏꯅꯗꯤ ꯇ꯭ꯔꯥꯟꯁꯄꯣꯔꯠ ꯑꯦꯟ ꯀꯝꯃ꯭ꯌꯨꯅꯤꯀꯦꯁꯟ ꯑꯁꯤ ꯄꯨꯔꯥ ꯐꯦꯜ ꯑꯣꯏꯕꯒ ꯃꯥꯟꯅꯔꯦ꯫ ꯃꯁꯤꯒꯤ ꯃꯌꯦꯛ ꯁꯦꯡꯕ ꯈꯨꯗꯝꯗꯤ ꯏꯝꯐꯥꯜꯒꯤ ꯈꯨꯃꯟ ꯂꯝꯄꯥꯛꯇ ꯂꯩꯔꯤꯕ ꯁ꯭ꯇꯦꯠ ꯑꯁꯤꯒꯤ ꯑꯃꯈꯛꯇ ꯉꯥꯏꯔꯕ ꯏꯟꯇꯔꯁ꯭ꯇꯦꯠ ꯕꯁ ꯇꯔꯃꯤꯅꯦꯁꯟ (ISBT) ꯑꯁꯤ ꯍꯧꯖꯤꯛ ꯀꯥꯡꯈꯣꯡ ꯆꯥꯏꯗꯨꯅ ꯃꯄꯨ ꯄꯥꯟꯗꯕꯒ ꯆꯞ ꯃꯥꯟꯅꯕ ꯐꯤꯚꯝꯗ ꯂꯩꯔꯦ꯫ ISBT ꯑꯁꯤꯒꯤ ꯍꯧꯖꯤꯛ ꯑꯣꯏꯔꯤꯕ ꯐꯤꯚꯝ ꯑꯁꯤ ꯉꯁꯤ ꯑꯩꯈꯣꯏꯒꯤ ꯄꯥꯎꯃꯤꯅ ꯍꯛꯊꯦꯡꯅꯅ ꯆꯠꯇꯨꯅ ꯌꯦꯡꯁꯤꯜꯂꯨꯕ ꯃꯇꯝꯗ ꯈꯪꯕ ꯉꯝꯂꯛꯈꯤꯕꯗꯤ ISBT ꯑꯁꯤꯒꯤ ꯃꯅꯨꯡꯒꯤ ꯑꯣꯏꯕ ꯁꯔꯨꯛꯁꯤꯡ ꯀꯥꯡꯈꯣꯡ ꯆꯥꯏꯕꯒꯤ ꯐꯤꯚꯝꯗ ꯂꯩꯔꯦ꯫ ꯂꯩꯈꯣꯝ ꯂꯩꯅꯥꯡꯅ ꯊ꯭ꯔꯣꯛ ꯊ꯭ꯔꯣꯛ ꯂꯥꯎꯕ ꯃꯐꯝ ꯀꯌꯥ ꯌꯥꯎꯔꯦ꯫ ꯃꯁꯤꯗ ꯅꯠꯇꯅ ꯖꯪꯒꯜꯒꯤ ꯃꯑꯣꯡꯗ ꯅꯥꯄꯤ ꯁꯤꯡꯅꯥꯡ ꯀꯌꯥ ꯍꯧꯖꯤꯟꯗꯨꯅ ꯑꯉꯛꯄ ꯐꯤꯚꯝ ꯑꯃꯗ ꯂꯩꯔꯦ꯫ ꯃꯁꯤꯅ ꯒꯨꯋꯥꯍꯥꯇꯤ ꯑꯃꯗꯤ ꯗꯤꯃꯥꯄꯨꯔꯅꯆꯤꯡꯕꯗꯒꯤ ꯕꯁꯁꯤꯡ ꯑꯃꯗꯤ ꯃꯥꯜ ꯄꯨꯕ ꯒꯥꯔꯤ ꯀꯌꯥ ꯈꯨꯃꯟ ꯂꯝꯄꯥꯛ ꯕꯁ ꯇꯔꯃꯤꯅꯦꯁꯟ ꯑꯁꯤꯗ ꯆꯪꯗꯨꯅ ꯒꯥꯔꯤ ꯄꯥꯔꯛ ꯇꯧꯅꯕ ꯍꯣꯠꯅꯕꯗ ꯑꯆꯧꯕ ꯑꯋꯥꯕ ꯑꯃ ꯃꯥꯌꯣꯛꯅꯔꯦ ꯍꯥꯏꯔꯤ꯫ ꯑꯩꯈꯣꯏꯒꯤ ꯄꯥꯎꯃꯤꯅ ꯉꯁꯤ ꯇꯣꯉꯥꯟ ꯇꯣꯉꯥꯟꯕ ꯕꯁ ꯑꯃꯗꯤ ꯃꯥꯜ ꯄꯨꯕ ꯗ꯭ꯔꯥꯏꯚꯔꯁꯤꯡ ꯎꯅꯗꯨꯅ ꯋꯥꯔꯤ ꯁꯥꯅꯕ ꯃꯇꯝꯗ ꯕꯁ ꯇꯔꯃꯤꯅꯦꯁꯟ ꯑꯁꯤꯗ ꯆꯪꯕꯒꯤ ꯑꯦꯟꯇ꯭ꯔꯤ ꯇꯤꯀꯦꯠ ꯆꯥꯔꯖ ꯑꯁꯤ ꯏꯟꯇꯔꯁ꯭ꯇꯦꯠ ꯕꯁꯅ ꯂꯨꯄꯥ 100, ꯇꯥꯇꯥ ꯂꯨꯄꯥ ꯕꯣꯂꯦꯔꯣꯗ ꯂꯨꯄꯥ 50 ꯂꯧꯔꯤ꯫ ꯒꯣꯗꯥꯎꯟ ꯆꯥꯔꯖ ꯑꯣꯏꯅ ꯂꯨꯄꯥ 2,000ꯗꯒꯤ 4 ꯐꯥꯎꯕ ꯂꯧꯏ ꯍꯥꯏꯔꯤ꯫ ꯑꯗꯨꯕꯨ ꯍꯥꯏꯔꯤꯕ ꯒꯥꯔꯤꯁꯤꯡ ꯑꯁꯤꯅ ꯕꯁ ꯇꯔꯃꯤꯅꯦꯁꯟ ꯑꯁꯤꯗ ꯆꯪꯗꯨꯅ ꯒꯥꯔꯤ ꯄꯥꯔꯛ ꯇꯧꯕ ꯃꯇꯝꯗꯗꯤ ꯑꯗꯨꯛꯀꯤ ꯃꯇꯤꯛ ꯑꯋꯥꯕ ꯃꯥꯌꯣꯛꯅꯩ꯫ ꯅꯣꯡ ꯇꯥꯕ ꯃꯇꯝꯗꯗꯤ ꯅꯨꯃꯤꯠ 4ꯅꯤꯔꯣꯝ ꯆꯪꯕ ꯌꯥꯗꯕꯒꯤ ꯒꯨꯋꯥꯍꯥꯇꯤ ꯑꯃꯗꯤ ꯗꯤꯃꯥꯄꯨꯔꯗꯒꯤ ꯂꯥꯛꯄ ꯄꯦꯁꯦꯟꯖꯔ ꯕꯁ ꯑꯃꯗꯤ ꯃꯥꯜ ꯄꯨꯕ ꯒꯥꯔꯤꯁꯤꯡ ꯀꯦꯀꯨꯄꯥꯠꯇ ꯄꯥꯔꯀꯤꯡ ꯑꯣꯏꯗꯨꯅ ꯗ꯭ꯔꯥꯏꯚꯔ ꯑꯃꯗꯤ ꯍꯦꯟꯗꯤꯃꯦꯟꯁꯤꯡꯅ ꯑꯋꯥꯕ ꯀꯌꯥ ꯃꯥꯌꯣꯛꯅꯩ꯫ ꯃꯐꯝ ꯑꯗꯨꯗ ꯒꯥꯔꯤ ꯄꯥꯔꯛ ꯇꯧꯏ, ꯃꯥꯜ ꯊꯥꯏ ꯍꯥꯏꯗꯨꯅꯁꯨ ꯃꯔꯤ ꯂꯩꯅꯕ ꯄꯨꯂꯤꯁ ꯀꯌꯥꯅ ꯇꯥꯟꯊꯣꯛꯅꯕ ꯍꯣꯠꯅꯕꯗ ꯅꯠꯇꯅ ꯃꯔꯝ ꯆꯥꯗꯅ ꯁꯦꯜ ꯂꯧꯕꯒꯤ ꯊꯕꯛꯁꯨ ꯍꯦꯛ ꯍꯦꯛ ꯆꯠꯊꯩ ꯍꯥꯏꯅ ꯐꯣꯡꯗꯣꯔꯛꯈꯤ꯫ ꯗ꯭ꯔꯥꯏꯚꯔ ꯑꯃꯅ ꯐꯣꯡꯗꯣꯔꯛꯄꯒꯤ ꯃꯇꯨꯡ ꯏꯟꯅꯗꯤ ꯈꯨꯃꯟ ꯂꯝꯄꯥꯛꯀꯤ ꯕꯁ ꯇꯔꯃꯤꯅꯦꯁꯟ ꯑꯁꯤꯗ ꯃꯥꯜ ꯄꯨꯔꯛꯄ ꯒꯥꯔꯤꯁꯤꯡ ꯅꯨꯃꯤꯗꯥꯡꯒꯤ ꯃꯇꯝꯗ ꯊꯨꯡꯂꯕ ꯃꯇꯝꯗ ꯌꯥꯔꯦꯛꯐꯝ ꯂꯩꯇꯦ꯫ ꯎꯐꯨꯜ ꯃꯔꯛꯇ ꯑꯍꯤꯡ ꯐꯤ ꯊꯥꯔꯒ ꯑꯍꯤꯡ ꯌꯥꯔꯦꯛꯇꯨꯅ ꯇꯨꯝꯃꯤ꯫ ꯅꯨꯄꯥ ꯅꯨꯄꯤꯒꯤ ꯈꯣꯡ ꯍꯥꯝꯐꯝ ꯃꯇꯤꯛ ꯆꯥꯅ ꯂꯩꯇꯦ꯫ ꯏꯁꯤꯡ ꯐꯥꯎꯕ ꯑꯌꯥꯝꯕ ꯃꯇꯝꯗ ꯐꯪꯗꯦ꯫ ꯃꯣꯠꯄꯅ ꯈꯝ ꯊꯦꯡꯂꯦ꯫ ꯅꯣꯡ ꯇꯥꯗꯕ ꯃꯇꯝꯗꯅ ISBT ꯃꯅꯨꯡ ꯑꯁꯤ ꯎꯐꯨꯜ ꯐ꯭ꯔꯣꯡ ꯐ꯭ꯔꯣꯡ ꯍꯧꯗꯨꯅ ꯒꯥꯔꯤ ꯈꯥꯝꯕ ꯑꯃꯗꯤ ꯃꯃꯥꯏ ꯂꯩꯊꯣꯛ ꯂꯩꯁꯤꯟ ꯇꯧꯕꯗ ꯑꯗꯨꯛꯀꯤ ꯃꯇꯤꯛ ꯑꯋꯥꯕ ꯃꯥꯌꯣꯛꯅꯩ꯫ ꯒꯥꯔꯤꯁꯤꯡꯗꯒꯤ ꯑꯦꯟꯇ꯭ꯔꯤ ꯇꯤꯀꯦꯠꯀꯤ ꯃꯃꯜ ꯂꯧꯔꯤꯕ ꯁꯦꯟꯐꯝ ꯑꯁꯤ ꯀꯅꯥꯗ ꯀꯥꯕꯒꯦ ꯍꯥꯏꯕ ꯃꯐꯝ ꯈꯪꯗꯕꯒꯨꯝ ꯇꯧꯏ꯫ ꯉꯁꯤ ꯐꯥꯎꯕꯗ ꯁꯦꯝꯒꯠ ꯁꯥꯒꯠꯄꯒꯤ ꯊꯕꯛ ꯑꯃꯠꯇ ꯄꯥꯏꯈꯠꯇꯅ ꯂꯩꯕ ꯃꯔꯝꯅ ꯃꯐꯝ ꯑꯁꯤꯗ ꯊꯨꯡꯂꯕ ꯄꯦꯁꯦꯟꯖꯔ ꯕꯁ, ꯃꯥꯜ ꯄꯨꯕ ꯒꯥꯔꯤ ꯑꯃꯗꯤ ꯑꯇꯣꯞꯄ ꯒꯥꯔꯤꯁꯤꯡꯒꯤ ꯗ꯭ꯔꯥꯏꯚꯔ, ꯍꯦꯟꯗꯃꯦꯟ ꯑꯃꯗꯤ ꯄꯦꯁꯦꯟꯖꯔꯁꯤꯡꯗ ꯌꯥꯝꯅ ꯆꯥꯎꯅ ꯑꯋꯥꯕ ꯃꯥꯌꯣꯛꯅꯔꯤ ꯍꯥꯏꯔꯤ꯫ ꯍꯧꯖꯤꯛ ꯐꯥꯎꯕꯒꯤ ꯑꯣꯏꯅ ꯏꯝꯐꯥꯜ-ꯒꯨꯋꯥꯍꯥꯇꯤ ꯄꯦꯁꯦꯟꯖꯔ ꯁꯔꯚꯤꯁ ꯇꯧꯔꯤꯕ ꯑꯁꯤ ꯄꯨꯟꯅ ꯕꯁ 50ꯔꯣꯝꯅꯤ꯫ ꯍꯥꯏꯔꯤꯕ ꯕꯁ 50ꯔꯣꯝ ꯑꯁꯤ ISBTꯗꯒꯤ ꯂꯝꯊꯥꯕ ꯑꯃꯗꯤ ꯊꯨꯡꯐꯝ ꯑꯣꯏꯕ ꯃꯔꯝꯅ ꯑꯗꯨꯛꯀꯤ ꯃꯇꯤꯛ ꯑꯋꯥꯕ ꯃꯥꯌꯣꯛꯅꯩ ꯍꯥꯏꯔꯤ꯫